ꯍꯦꯜꯂꯣ ꯚ꯭ꯌꯨꯋꯔꯁ, ꯏꯊꯤꯜ ꯁ꯭ꯇꯨꯗꯤꯑꯣꯒꯤ ꯉꯁꯤꯒꯤ ꯁꯦꯝꯖꯒꯗꯧꯔꯤꯕ ꯚꯤꯗꯤꯑꯣ ꯇ꯭ꯌꯨꯇꯣꯔꯤꯌꯦꯜ ꯑꯁꯤ ꯌꯥꯝ ꯅꯨꯡꯉꯥꯏꯕ ꯇ꯭ꯌꯨꯇꯣꯔꯤꯌꯦꯜꯅꯤ꯫ ꯏꯃꯦꯖ ꯋꯤꯠ ꯇꯦꯛꯁ, ꯍꯥꯏꯕꯗꯤ ꯑꯩꯈꯣꯏꯅ ꯏꯃꯦꯖ ꯑꯃ ꯇꯦꯛꯁ ꯃꯌꯥꯝꯅ ꯁꯦꯝꯕ, ꯀ꯭ꯔꯤꯌꯦꯠ ꯇꯧꯕ ꯏꯃꯦꯖꯅꯤ꯫ ꯑꯩꯈꯣꯏꯅ ꯖꯨꯝ ꯇꯧꯔ ꯌꯦꯡꯕ ꯃꯇꯝꯗ ꯇꯦꯛꯁ ꯃꯌꯥꯝꯅ ꯌꯥꯎꯔꯝꯗꯣꯏꯁꯤ꯫ ꯍꯥꯏꯔꯤꯕ ꯇꯦꯛꯁ ꯃꯌꯥꯝꯅ ꯁꯦꯝꯕ ꯏꯃꯦꯖꯁꯤ ꯀꯃꯥꯏꯅ ꯇꯧꯔꯒ ꯁꯦꯝꯒꯗꯒꯦ ꯍꯥꯏꯕꯗꯨ ꯑꯩ ꯍꯧꯖꯤꯛ ꯍꯧꯅꯕ ꯇꯧꯖꯔꯒꯦ꯫ ꯍꯧꯖꯤꯛ ꯑꯩꯈꯣꯏ ꯑꯍꯥꯟꯕꯗ ꯐꯣꯇꯣꯁꯣꯞꯇ ꯆꯪꯉꯁꯤ꯫ ꯑꯍꯥꯟꯕꯗ ꯐꯥꯏꯜ ꯑꯃ ꯑꯣꯄꯟ ꯇꯧꯔꯁꯤ꯫ ꯐꯥꯏꯜꯗ ꯆꯪꯉꯁꯤ, ꯑꯣꯄꯟ, ꯃꯥꯏ ꯀꯤꯕꯣꯔꯗ ꯁꯣꯔꯠꯀꯠꯁꯤ ꯀꯟꯇ꯭ꯔꯣꯜ Oꯅꯤ꯫ ꯀ꯭ꯂꯤꯛ ꯇꯧꯔꯦ꯫ ꯑꯗꯨꯒ ꯐꯣꯇꯣ ꯑꯃ ꯑꯩꯈꯣꯏ ꯁꯦꯂꯦꯛ ꯇꯧꯔꯁꯤ꯫ ꯑꯃꯨꯛꯀꯁꯨ ꯑꯣꯄꯟꯗ ꯀ꯭ꯂꯤꯛ ꯇꯧꯔꯁꯤ꯫ ꯍꯧꯖꯤꯛ ꯐꯣꯇꯣꯁꯨ ꯊꯣꯛꯂꯛꯑꯦ꯫ ꯁꯤ ꯅꯍꯥꯟꯋꯥꯏ ꯑꯩꯅ ꯅꯍꯥ ꯑꯣꯏꯔꯤꯉꯩ ꯐꯣꯇꯣꯅꯤ꯫ ꯀꯟꯇ꯭ꯔꯣꯜ 0 ꯅꯝꯃꯦ, ꯐꯨꯜ ꯁ꯭ꯀ꯭ꯔꯤꯟꯗ ꯌꯦꯡꯉꯦ꯫ ꯍꯧꯖꯤꯛ ꯑꯍꯥꯟꯕꯗ ꯑꯩꯈꯣꯏꯅ ꯇꯧꯒꯗꯕꯁꯤ ꯕꯦꯛꯒ꯭ꯔꯥꯎꯟ ꯂꯦꯌꯔꯁꯤ ꯀ꯭ꯂꯤꯛ ꯇꯧꯔꯒ, ꯗ꯭ꯔꯦꯒ ꯇꯧꯔꯒ ꯁꯤꯒꯤ ꯑꯅꯤꯁꯨꯕ ꯐꯣꯜꯗꯔ ꯌꯦꯛꯄ ꯁꯤꯗ ꯊꯥꯗꯣꯛꯄ ꯃꯇꯝꯗ ꯗꯨꯄ꯭ꯂꯤꯀꯦꯠ ꯑꯃ ꯂꯧꯈ꯭ꯔꯦ꯫ ꯑꯗꯨꯒ ꯃꯥꯒꯤ ꯑꯣꯔꯤꯖꯤꯅꯦꯜ ꯕꯦꯛꯒ꯭ꯔꯥꯎꯟ ꯂꯦꯌꯔꯁꯤ ꯑꯩꯈꯣꯏ ꯍꯥꯏꯗ ꯇꯧꯔ ꯊꯝꯃꯁꯤ꯫ ꯃꯤꯠ ꯌꯦꯛꯄ ꯑꯥꯏꯀꯣꯟꯁꯤꯗ ꯀ꯭ꯂꯤꯛ ꯇꯧꯕ ꯃꯇꯝꯗ ꯍꯥꯏꯗ ꯇꯧꯈ꯭ꯔꯦ꯫ ꯍꯧꯖꯤꯛ ꯑꯩꯈꯣꯏꯅ ꯁꯨꯒꯗꯕ ꯂꯦꯌꯔꯁꯤ ꯕꯦꯛꯒ꯭ꯔꯥꯎꯟ ꯀꯣꯄꯤꯁꯤꯗ ꯁꯨꯔꯁꯤ꯫ ꯑꯍꯥꯟꯕꯗ ꯁꯤꯒꯤ ꯕꯦꯛꯒ꯭ꯔꯥꯎꯟꯁꯤ ꯍꯥꯟꯅ ꯂꯧꯊꯣꯛꯑꯁꯤ꯫ ꯉꯁꯤꯒꯤ ꯇ꯭ꯌꯨꯇꯣꯔꯤꯌꯦꯜꯁꯤꯗ ꯁꯤꯖꯤꯟꯅꯒꯗꯧꯔꯤꯕ ꯕꯦꯛꯒ꯭ꯔꯥꯎꯟ ꯂꯧꯊꯣꯛꯄꯒꯤ ꯇꯨꯜꯁꯤ ꯑꯩꯈꯣꯏꯒꯤ ꯃꯦꯖꯤꯛ ꯋꯥꯟ ꯇꯨꯜ ꯍꯥꯏꯅ, ꯁꯤꯒꯤ ꯇꯨꯜꯁꯤ ꯃꯇꯦꯡꯅ ꯑꯩ ꯇꯧꯒꯦ꯫ ꯃꯦꯖꯤꯛ ꯋꯥꯟ ꯇꯨꯜ ꯈꯜꯂꯦ꯫ ꯑꯗꯨꯒ ꯑꯍꯥꯡꯕ ꯑꯉꯥꯡꯕꯁꯤꯗ ꯀ꯭ꯂꯤꯛ ꯇꯧꯕ ꯃꯇꯝꯗ ꯁꯦꯂꯦꯛ ꯇꯧꯔꯦ꯫ ꯑꯗꯒꯤ ꯁꯤꯐ ꯅꯝꯕ ꯃꯇꯝꯗ ꯃꯦꯖꯤꯛ ꯋꯥꯟ ꯇꯨꯜꯒꯤ ꯃꯈꯥꯗ ꯄ꯭ꯂꯁ ꯁꯤꯝꯕꯣꯜ ꯑꯃ ꯊꯣꯛꯂꯛꯑꯦ꯫ ꯑꯦꯗ ꯇꯧꯕ ꯌꯥꯔꯦ ꯍꯥꯏꯅꯤ꯫ ꯁꯤꯗ ꯑꯃꯨꯛ ꯀ꯭ꯂꯤꯛ ꯇꯧꯔꯦ, ꯁꯣꯝ ꯅꯥꯀꯟꯁꯨ ꯑꯦꯗ ꯇꯧꯁꯟꯈ꯭ꯔꯦ꯫ ꯃꯈꯥꯗ ꯈꯔ ꯋꯥꯠꯂꯦ, ꯑꯃꯨꯛꯀꯁꯨ ꯁꯤꯐ ꯅꯝꯃꯒ ꯑꯦꯗ ꯇꯧꯁꯜꯂꯦ꯫ ꯑꯦꯗ ꯇꯧꯕ ꯃꯇꯝꯗ ꯌꯥꯔꯦ, ꯁꯨꯃꯥꯏꯅ ꯂꯩꯔꯦ꯫ ꯑꯗꯨꯒ ꯁꯦꯂꯦꯛꯁꯟꯁꯤ ꯏꯟꯚꯔꯠ ꯇꯧꯊꯣꯛꯑꯁꯤ꯫ ꯍꯧꯖꯤꯛ ꯃꯄꯥꯟꯗ ꯁꯦꯂꯦꯛꯁꯟꯁꯤ ꯂꯩꯕꯁꯤ ꯃꯅꯨꯡꯗ ꯑꯣꯏꯅ, ꯃꯤ ꯈꯛꯇꯪ ꯑꯣꯏꯅ ꯁꯦꯂꯦꯛ ꯇꯧꯔꯁꯤ꯫ ꯏꯟꯚꯔꯠ ꯇꯧꯕ ꯃꯇꯝꯗ ꯍꯧꯖꯤꯛ ꯃꯄꯥꯟꯗ ꯂꯩꯔꯝꯕꯗꯣ ꯃꯅꯨꯡꯗ ꯑꯣꯏꯅ ꯁꯦꯂꯦꯛ ꯇꯧꯈ꯭ꯔꯦ꯫ ꯑꯗꯨꯒ ꯂꯦꯌꯔ ꯃꯥꯛꯁꯁꯤ ꯀ꯭ꯂꯤꯛ ꯇꯧꯕ ꯃꯇꯝꯗ ꯁꯤ ꯕꯦꯛꯒ꯭ꯔꯥꯎꯟꯁꯦ ꯔꯐ ꯑꯣꯏꯅ ꯂꯧꯊꯣꯛꯈ꯭ꯔꯦ꯫ ꯑꯩꯈꯣꯏꯒꯤ ꯁꯤꯒꯤ ꯂꯦꯌꯔ ꯃꯥꯛꯁꯤ ꯃꯔꯖ ꯇꯧꯁꯟꯈ꯭ꯔꯁꯤ꯫ ꯑꯦꯄ꯭ꯂꯥꯏ ꯂꯦꯌꯔ ꯃꯥꯛꯁ, ꯂꯦꯌꯔ ꯃꯥꯛꯁꯤ ꯃꯔꯖ ꯇꯧꯁꯟꯈ꯭ꯔꯦ꯫ ꯍꯧꯖꯤꯛ ꯅ꯭ꯌꯨ ꯂꯦꯌꯔ ꯑꯃ ꯁꯤꯒꯤ ꯕꯦꯛꯒ꯭ꯔꯥꯎꯟ ꯀꯣꯄꯤꯁꯤꯒꯤ ꯃꯈꯥꯗ ꯀ꯭ꯔꯤꯌꯦꯠ ꯇꯧꯔꯁꯤ꯫ ꯀꯟꯇ꯭ꯔꯣꯜ ꯅꯝꯃꯦ, ꯑꯗꯨꯒ ꯁꯤꯒꯤ ꯌꯦꯠ ꯊꯪꯕꯒꯤ ꯃꯈꯥꯒꯤꯁꯤꯗ ꯀ꯭ꯂꯤꯛ ꯇꯧꯕ ꯃꯇꯝꯗ ꯐꯣꯇꯣꯁꯤꯒꯤ ꯍꯦꯛ ꯃꯈꯥꯗ ꯅ꯭ꯌꯨ ꯂꯦꯌꯔ ꯑꯃ ꯀ꯭ꯔꯤꯌꯦꯠ ꯇꯧꯈ꯭ꯔꯦ꯫ ꯂꯦꯌꯔꯁꯤ ꯑꯩꯈꯣꯏꯅ ꯋꯥꯏꯠꯅ ꯁꯪꯖꯜꯂꯁꯤ꯫ ꯀꯂꯔꯁꯤ ꯁꯤ ꯋꯥꯏꯠ ꯈꯜꯂꯦ꯫ ꯑꯗꯨꯒ ꯕꯀꯦꯠ ꯇꯨꯜꯁꯤꯅ ꯈꯜꯂꯒ ꯋꯥꯏꯠ ꯁꯪꯖꯜꯂꯦ꯫ ꯁꯤ ꯂꯩꯔꯦ꯫ ꯑꯗꯨꯒ ꯍꯧꯖꯤꯛ ꯑꯩꯈꯣꯏꯒꯤ ꯃꯊꯛꯀꯤ ꯕꯦꯛꯒ꯭ꯔꯥꯎꯟ ꯀꯣꯄꯤꯁꯤꯗ ꯑꯃꯨꯛ ꯂꯥꯛꯑꯁꯤ꯫ ꯑꯗꯨꯒ ꯃꯊꯪꯒꯤ ꯏꯐꯦꯛ ꯑꯁꯤ ꯁꯤꯒꯤꯁꯤꯗ ꯆꯪꯉꯒ ꯀ꯭ꯂꯤꯛ ꯇꯧꯔꯒ ꯊ꯭ꯔꯦꯁꯍꯣꯜ ꯍꯥꯏꯅ ꯍꯥꯏꯔꯤꯁꯤ ꯁꯤꯗ ꯀ꯭ꯂꯤꯛ ꯇꯧꯔꯁꯤ꯫ ꯁꯤꯗ ꯍꯦꯛ ꯀ꯭ꯂꯤꯛ ꯇꯧꯕꯒ ꯑꯩꯈꯣꯏ ꯆꯦꯟꯖꯦꯁ ꯎꯕ ꯐꯪꯉꯦ꯫ ꯃꯥꯒꯤ ꯁꯣꯝ ꯅꯥꯀꯟꯗ ꯆꯤꯡꯉꯒꯅ ꯄꯨꯔꯥ ꯕ꯭ꯂꯦꯛ ꯑꯣꯟꯈꯤꯗꯣꯏꯅꯤ, ꯁꯣꯝ ꯅꯥꯀꯟꯗ ꯆꯤꯡꯉꯒꯅ ꯄꯨꯔꯥ ꯋꯥꯏꯠ ꯑꯣꯟꯈꯤꯗꯣꯏꯅꯤ꯫ ꯑꯗꯨꯅ ꯑꯩꯈꯣꯏꯒꯤ ꯇꯦꯛꯆꯔꯁꯤ ꯑꯩꯈꯣꯏꯒꯤ ꯃꯤꯠ ꯅꯥꯇꯣꯟ ꯀꯩꯀꯥ ꯍꯥꯏꯐꯦꯠ ꯁꯦꯡꯅ ꯎꯕꯒꯤꯁꯤꯗ ꯊꯝꯃꯁꯤ꯫ ꯁ꯭ꯋꯥꯏꯗ ꯌꯥꯔꯦ꯫ ꯑꯩꯈꯣꯏ ꯇꯦꯛꯁ ꯊꯥꯡꯖꯤꯜꯂꯛꯑꯁꯤ꯫ ꯒꯨꯒꯜꯗ ꯆꯪꯉꯒ ꯍꯦꯛ ꯊꯥꯡꯖꯤꯜꯂꯛꯑꯁꯤ꯫ ꯋꯤꯀꯤꯄꯤꯗꯤꯌꯥ ꯕꯨꯛꯁ ꯍꯥꯏꯅ ꯍꯦꯛꯇ ꯍꯥꯏꯔꯁꯤ꯫ ꯑꯣꯀꯦ, ꯌꯦꯁ, ꯕꯨꯛꯁ꯫ ꯕꯨꯛꯁ ꯍꯥꯏꯕ ꯃꯇꯝꯗ ꯃꯥꯒꯤ ꯕꯨꯛꯁꯀꯤ ꯍꯥꯡꯗꯣꯔꯛꯑꯦ꯫ ꯑꯗꯒꯤ ꯇꯦꯛꯁ ꯂꯧꯔꯁꯤ꯫ ꯁꯤꯒꯤ ꯑꯌꯥꯝꯕ ꯁꯔꯨꯛꯁꯦ ꯂꯧꯔꯁꯤ꯫ ꯑꯩꯅ ꯁꯤ ꯕꯨꯛꯁ ꯍꯦꯛꯇ ꯂꯧꯔꯁꯤ꯫ ꯑꯗꯨꯒ ꯀꯣꯄꯤ ꯇꯧꯔꯦ꯫ ꯁꯤ ꯃꯤꯅꯤꯃꯥꯏꯁ ꯇꯧꯔ ꯊꯝꯈ꯭ꯔꯁꯤ꯫ ꯑꯗꯨꯒ ꯈ꯭ꯋꯥꯏ ꯃꯊꯛꯇ ꯑꯩꯈꯣꯏ ꯇꯦꯛꯁ ꯂꯦꯌꯔꯁꯦ ꯈꯜꯂꯒ ꯀꯣꯔꯅꯔꯗ ꯀ꯭ꯂꯤꯛ ꯇꯧꯔꯦ꯫ ꯑꯩꯈꯣꯏꯒꯤ ꯇꯦꯛꯁ ꯁꯥꯏꯖꯁꯦ 18ꯒꯨꯝꯕ ꯊꯝꯃꯦ꯫ ꯐꯣꯟ ꯀꯂꯔꯁꯤꯅ ꯕ꯭ꯂꯦꯛ ꯈꯜꯂꯦ꯫ ꯑꯗꯨꯒ ꯀꯟꯇ꯭ꯔꯣꯜ V ꯇꯧꯁꯜꯂꯦ꯫ ꯍꯧꯖꯤꯛ ꯄꯦꯁ ꯇꯧꯈ꯭ꯔꯦ꯫ ꯑꯗꯣ ꯑꯩꯈꯣꯏꯅ ꯄꯥꯝꯕꯗꯤ ꯐꯨꯜ ꯁ꯭ꯀ꯭ꯔꯤꯟꯁꯤꯃ ꯇꯦꯛꯁꯅ ꯐꯤꯜ ꯇꯧꯕ ꯄꯥꯝꯕꯅꯤ꯫ ꯑꯗꯨꯅ ꯑꯃꯨꯛꯀꯁꯨ ꯀꯟꯇ꯭ꯔꯣꯜ V ꯇꯧꯔꯦ, ꯑꯃꯨꯛꯀꯁꯨ ꯇꯧꯔꯦ꯫ ꯀꯟꯇ꯭ꯔꯣꯜ Vꯁꯦ ꯑꯗꯨꯝ ꯇꯧꯔꯒ ꯆꯠꯂꯦ, ꯑꯩꯈꯣꯏꯒꯤ ꯄꯥꯝꯃꯤꯕ ꯁ꯭ꯀ꯭ꯔꯤꯟꯗꯨꯃ ꯐꯤꯜ ꯇꯧꯗ꯭ꯔꯤꯐꯥꯎ꯫ ꯍꯧꯖꯤꯛ ꯌꯥꯔꯦ꯫ ꯑꯗꯨꯒ ꯇꯤꯛ ꯇꯧꯔꯁꯤ꯫ ꯑꯦꯟꯇꯔ ꯐꯣꯔꯁꯨ ꯌꯥꯔꯦ꯫ ꯍꯧꯖꯤꯛ ꯂꯩꯔꯦ꯫ ꯑꯗꯨꯝ ꯃꯨꯞ ꯇꯨꯜꯁꯦ ꯈꯜꯂꯒ ꯐꯖꯅ ꯃꯇꯥꯏꯗ ꯂꯩꯍꯜꯂꯁꯤ꯫ ꯇꯦꯛꯁ ꯂꯦꯌꯔꯁꯤ ꯔꯥꯏꯠ ꯀ꯭ꯂꯤꯛ ꯇꯧꯔꯒ ꯔꯥꯁꯇꯔꯥꯏꯖ ꯇꯥꯏꯞ ꯍꯥꯏꯅ ꯍꯥꯏꯔꯤꯁꯦ ꯁꯤꯗ ꯇꯧꯁꯜꯂꯦ꯫ ꯁꯤ ꯇꯦꯛꯁꯇ ꯂꯩꯔꯝꯕꯗꯣ ꯍꯧꯖꯤꯛ ꯐꯣꯇꯣ ꯑꯣꯟꯈ꯭ꯔꯦ꯫ ꯑꯗꯨꯒ ꯑꯩꯈꯣꯏꯒꯤ ꯑꯃꯨꯛꯀꯁꯨ ꯃꯦꯖꯤꯛ ꯋꯥꯟ ꯇꯨꯜꯗꯣ ꯈꯜꯂꯒ ꯁꯤꯒꯤ ꯑꯍꯥꯡꯕ ꯋꯥꯏꯠ ꯃꯄꯥꯁꯤꯗ ꯀ꯭ꯂꯤꯛ ꯇꯧꯔꯦ꯫ ꯀ꯭ꯂꯤꯛ ꯇꯧꯕꯁꯤꯗ ꯀꯔꯤ ꯎꯒꯦ ꯍꯥꯏꯕ ꯃꯇꯝꯗ ꯑꯩꯈꯣꯏꯒꯤ ꯁꯦꯂꯦꯛꯁꯟ ꯑꯃ ꯇꯧꯈ꯭ꯔꯦ, ꯇꯦꯛꯁ ꯁꯦꯂꯦꯛꯁꯟ ꯇꯧꯈ꯭ꯔꯦ꯫ ꯑꯗꯣ ꯍꯧꯖꯤꯛ ꯁꯤꯒꯤ ꯂꯦꯌꯔꯁꯤ ꯍꯥꯏꯠ ꯇꯧꯔ ꯊꯝꯃꯁꯤ, ꯃꯤꯠꯁꯦ ꯉꯥꯏꯍꯥꯛ ꯂꯧꯊꯣꯛꯑꯁꯤ꯫ ꯑꯗꯨꯒ ꯁꯤꯒꯤ ꯉꯁꯥꯏꯒꯤ ꯑꯩꯈꯣꯏꯅ ꯑꯍꯥꯟꯕꯗ ꯁꯦꯝꯈꯤꯕ ꯐꯣꯇꯣꯒꯤ ꯂꯦꯌꯔꯁꯤꯗ ꯁꯦꯂꯦꯛ ꯇꯧꯔꯁꯤ, ꯁꯤꯒꯤ ꯐꯣꯇꯣꯒꯤ ꯂꯦꯌꯔꯁꯤꯗ, ꯑꯗꯨꯒ ꯂꯦꯌꯔ ꯃꯥꯛꯁꯤ ꯀ꯭ꯂꯤꯛ ꯇꯧꯔꯁꯤ꯫ ꯂꯦꯌꯔ ꯃꯥꯛꯁꯤ ꯀ꯭ꯂꯤꯛ ꯍꯦꯛ ꯇꯧꯕꯒ ꯑꯩꯈꯣꯏ ꯑꯣꯔꯗꯤꯅꯔꯤ ꯅꯣꯔꯃꯦꯜ ꯏꯃꯦꯖ ꯑꯣꯏꯔꯝꯕꯗꯨ ꯇꯦꯛꯁ ꯃꯌꯥꯝꯅ ꯁꯦꯝꯕ ꯏꯃꯦꯖ ꯑꯃ ꯑꯣꯏꯔꯦ꯫ ꯖꯨꯝ ꯇꯧꯔꯒ ꯌꯦꯡꯁꯤ꯫ ꯁꯤꯅꯤ ꯇꯦꯛꯁ, ꯑꯗꯨꯝ ꯄꯥꯕ ꯊꯣꯛꯏ ꯇꯦꯛꯁꯁꯤꯡꯁꯦ꯫ ꯁꯤꯅꯤ ꯉꯁꯤꯒꯤ ꯇꯦꯛꯁ ꯃꯌꯥꯝꯅ ꯀꯃꯥꯏꯅ ꯇꯧꯔꯒ ꯏꯃꯦꯖ ꯑꯃ ꯀ꯭ꯔꯤꯌꯦꯠ ꯇꯧꯒꯗꯒꯦ ꯍꯥꯏꯕꯗꯨꯒꯤ ꯐꯣꯇꯣꯁꯣꯞ ꯇ꯭ꯌꯨꯇꯣꯔꯤꯌꯦꯜꯁꯤ ꯃꯇꯥꯡꯁꯤ ꯂꯣꯏꯖꯔꯦ꯫ ꯃꯌꯥꯝꯅ ꯉꯁꯤꯒꯤ ꯐꯣꯇꯣꯁꯣꯞ ꯇ꯭ꯌꯨꯇꯣꯔꯤꯌꯦꯜꯁꯤ ꯑꯦꯟꯖꯣꯏ ꯇꯧꯕꯤꯔꯝꯒꯅꯦꯅ ꯈꯜꯂꯤ꯫ ꯀꯔꯤꯒꯨꯝꯕ ꯑꯦꯟꯖꯣꯏ ꯇꯧꯕꯤꯔꯕꯗꯤ ꯁꯞꯄꯣꯔꯠ ꯇꯧꯕ ꯑꯣꯏꯅ ꯂꯥꯏꯛ, ꯀꯃꯦꯟ ꯑꯃꯁꯨꯡ ꯁꯕꯁꯀ꯭ꯔꯥꯏꯕ ꯇꯧꯕ ꯀꯥꯎꯕꯤꯒꯅꯨ꯫ ꯁꯕꯁꯀ꯭ꯔꯥꯏꯕ ꯇꯧꯔꯕꯒꯤ ꯇꯨꯡꯗ ꯕꯦꯜ ꯑꯥꯏꯀꯣꯟꯁꯨ ꯅꯝꯕꯤꯌꯨ, ꯑꯩꯒꯤ ꯑꯅꯧꯕ ꯚꯤꯗꯤꯑꯣꯁ ꯈꯨꯗꯤꯡꯒꯤ ꯅꯣꯇꯤꯐꯤꯀꯦꯁꯟ ꯂꯥꯛꯅꯕ꯫ Thank you.